ꯀꯅꯥꯅꯣ ꯂꯦꯇ꯭ꯔꯤꯟꯗ ꯊꯤ ꯐꯥꯏꯔ ꯏꯁꯤꯡ ꯍꯩꯊꯔꯝꯗ꯭ꯔꯤꯁꯦ? ꯃꯁꯤꯒꯤ ꯃꯨꯅꯥꯟꯁꯤꯅꯅꯤ꯫ ꯁꯛꯊꯨ, ꯅꯪ ꯑꯩꯅ ꯍꯩꯊꯗꯦꯁꯤ ꯅꯪ ꯎꯍꯧꯕ꯭ꯔꯣ? ꯅꯪ ꯅꯠꯇ꯭ꯔꯣ ꯉꯁꯥꯏ ꯋꯤꯟ ꯃꯆꯩ ꯑꯃ ꯄꯥꯏꯔꯒ ꯃꯩꯈꯦꯠ ꯎꯄꯨ ꯑꯃ ꯇꯧꯔꯒ ꯂꯦꯇ꯭ꯔꯤꯟꯗ ꯕꯛꯀꯦꯠ ꯌꯥꯜꯂ ꯆꯪꯈꯤꯕꯗꯣ? ꯄꯥꯏꯔꯛꯀꯅꯨ, ꯅꯪꯅ ꯃꯔꯣꯜ ꯑꯃ ꯀꯣꯔꯣꯅꯥ ꯃꯅꯨꯡꯁꯤꯗ꯫ ꯅꯪꯗꯤ ꯎꯍꯧꯗ꯭ꯔꯣ? ꯀꯅꯥ ꯆꯪꯉꯝꯒꯦꯕ ꯉꯁꯥꯏ? ꯑꯩꯗꯤ ꯃꯤꯠꯁꯤ ꯆꯤꯛꯃꯟꯗꯅ ꯇꯨꯝꯃꯤꯉꯩꯗ ꯎꯍꯧꯗ꯭ꯔꯦ꯫ ꯆꯤꯛꯀꯅꯤꯕ꯫ ꯃꯤꯠ ꯆꯤꯛꯄ ꯀꯥꯏꯅ꯫ ꯑꯍꯤꯡ ꯆꯨꯞꯄ ꯄꯞꯖꯤ ꯁꯥꯟꯅ ꯂꯩꯔꯗꯤ ꯆꯤꯛꯄꯨ ꯆꯤꯛꯃꯟꯗꯦꯅꯦ꯫ ꯑꯩꯅ ꯁꯥꯟꯅꯅꯤꯡꯉ ꯁꯥꯟꯅꯅꯤ, ꯁꯥꯟꯅꯅꯤꯡꯗ꯭ꯔ ꯇꯣꯛꯅꯤ, ꯅꯪ ꯊꯣꯛ ꯀꯩ ꯂꯩꯒꯦ? ꯑꯩꯅ ꯄꯥꯏ ꯃꯣꯕꯥꯏꯜꯁꯤ ꯅꯪꯅ ꯂꯩ ꯃꯣꯕꯥꯏꯜꯂꯣ, ꯍꯥ? ꯎꯏ, ꯊꯨꯏ, ꯋꯥꯔꯦꯅꯦ ꯅꯣꯏ ꯋꯥꯔꯤꯗꯣ꯫ ꯑꯇꯣꯞꯄ ꯋꯥꯔꯤ ꯇꯣꯛꯑꯣ꯫ ꯃꯨꯅꯥꯅ ꯐꯥꯏꯔꯝꯕ ꯊꯤꯗꯣ ꯍꯩꯊꯔꯨꯅꯕ ꯃꯉꯣꯟꯗ ꯑꯝꯇ ꯍꯥꯏꯌꯨ꯫ ꯃꯅꯝꯅ ꯌꯥꯗ꯭ꯔꯦꯕ꯫ ꯅꯣꯡꯗꯝꯕ ꯅꯪꯒꯤ ꯀꯨꯝꯍꯩꯁꯦ ꯀꯔꯝꯕ ꯃꯇꯝꯗ ꯂꯣꯏꯒꯕ? ꯅꯣꯛꯄ ꯌꯥꯔꯦ, ꯇꯣꯟꯗꯥꯡꯀꯨ! ꯍꯥꯏ, ꯏꯃꯨꯡ ꯃꯅꯨꯡ ꯃꯌꯥꯝ, ꯉꯁꯤꯗꯤ ꯑꯩꯒꯤ ꯃꯨꯛꯕꯥꯡ ꯄꯨꯗꯨꯅ ꯂꯥꯛꯏꯕ ꯃꯨꯛꯕꯥꯡꯁꯦ ꯉꯥ ꯑꯇꯥꯎꯕ, ꯄꯥꯟꯒ ꯊꯥꯡꯖꯤꯡꯒ꯫ ꯃꯔꯨꯞ ꯃꯄꯥꯡ, ꯑꯍꯜ ꯂꯃꯟ ꯄꯨꯝꯅꯃꯛꯄꯨ ꯃꯤꯀꯥꯕꯤ ꯈꯝꯕ ꯅꯥꯏꯀꯣ ꯃꯥꯅ ꯈꯨꯔꯨꯝꯖꯔꯤ꯫ ꯑꯩꯒꯤ ꯚ꯭ꯌꯨꯋꯔꯁꯤꯡꯅ ꯑꯩꯁꯦ ꯎꯇꯤ ꯊꯣꯡꯕ ꯆꯥꯔꯣ ꯆꯥꯔꯣꯅ ꯍꯥꯏꯃꯟꯕꯗꯒꯤ ꯉꯁꯤꯗꯤ ꯎꯇꯤ Everyone, welcome back. ꯉꯁꯤꯗꯤ ꯑꯩ ꯁꯤꯒꯤ ꯌꯦꯟ ꯃꯐꯩꯁꯦ ꯃꯄꯨꯝ ꯑꯣꯏꯅ ꯊꯣꯡꯗꯣꯏꯅꯦ꯫ ꯃꯨꯛꯕꯥꯡꯁꯦ ꯌꯦꯔꯨꯝ ꯃꯉꯥ ꯆꯤꯒꯨꯟꯗ ꯅꯝꯖꯒꯦ꯫ ꯀꯃꯥꯏꯅ ꯇꯧꯕꯅꯣ? ꯌꯥꯝ ꯐꯕ꯭ꯔꯥ ꯐꯠꯇꯕ꯭ꯔꯥ ꯍꯥꯏꯅ꯫ ꯑꯁ, ꯑꯩ ꯐꯈ꯭ꯔꯖꯥꯠꯅꯤ꯫ ꯅꯤꯁꯥ ꯄꯨꯁꯥ ꯑꯃ ꯆꯥꯗꯦ꯫ ꯆꯥꯗꯦ꯫ ꯃꯌꯥꯏ ꯀꯥꯕ ꯅꯤꯁꯥ ꯑꯝꯇ ꯆꯥꯗꯦ꯫ ꯂꯥꯏꯔꯤꯛ ꯌꯥꯝ ꯐꯕ ꯁꯥꯇ꯭ꯔꯅꯤ꯫ ꯅꯦꯚꯤ ꯑꯣꯐꯤꯁꯥꯔꯅꯤ꯫ ꯑꯁ꯫ ꯑꯩ ꯍꯥꯏꯖꯤꯜꯂꯤꯕ ꯑꯩꯅ꯫ ꯑꯩꯗꯤ ꯁꯣꯝꯗ ꯔꯤꯛꯁꯣ ꯊꯧ ꯂꯩꯔꯤ ꯑꯗꯨꯒ꯫ ꯄꯥꯈꯪ ꯈꯔꯅꯗꯤ ꯂꯩꯁꯥꯕꯤ ꯀꯣꯏꯔꯦ, ꯂꯩꯁꯥꯕꯤ ꯌꯥꯗꯕꯒꯤ ꯌꯨ ꯊꯛꯆꯤꯜꯂꯦꯕ꯫ ꯃꯤꯅ ꯌꯨ ꯊꯛꯇꯕ ꯃꯇꯝ ꯐꯥꯎꯕꯗ ꯄꯥꯝꯗ꯭ꯔꯒ ꯊꯛꯄ ꯃꯇꯨꯡꯗ ꯑꯃꯨꯛ ꯄꯥꯝꯒꯅꯤ ꯍꯥꯏꯕꯗꯨ ꯀꯔꯝꯕ ꯑꯁꯥꯅꯣ? ꯍꯥ, ꯕꯨꯙꯨ? ꯂꯥꯏꯔꯤꯛ ꯍꯩꯇꯦ ꯑꯗꯨ ꯊꯃꯣꯏ ꯁꯣꯛꯇꯨꯅ ꯌꯨꯗ ꯑꯃꯨꯛ ꯊꯛꯑꯦ꯫ ꯍꯩꯇꯕꯒꯤ ꯃꯊꯛꯇ ꯌꯨ ꯊꯛꯆꯤꯜꯂꯗꯤ ꯀꯅꯥꯅ ꯄꯥꯝꯒꯅꯤ? ꯅꯪꯕꯨ ꯄꯥꯝꯕ ꯃꯤ ꯄꯨꯔꯥ ꯄꯨꯔꯥ ꯁꯤꯠꯇꯕ ꯌꯥꯠꯈꯣꯏ ꯑꯗꯨ ꯑꯣꯏꯔꯝꯒꯅꯤ꯫ ꯄꯨꯔꯥ ꯁꯤꯠꯇꯕ ꯌꯥꯠꯈꯣꯏ ꯑꯗꯨ ꯑꯣꯏꯔꯝꯒꯅꯤ꯫